ꯌꯥꯏꯐꯔꯕ ꯀꯣꯔꯧ ꯅꯨꯃꯤꯠ ꯉꯁꯤꯗꯅ ꯃꯌꯥꯝ ꯀꯥꯟꯅꯕ ꯍꯥꯏꯖꯒꯦꯀꯣ ꯏꯁꯥ ꯏꯁꯥꯒꯤ ꯄꯣꯛꯄ ꯇꯥꯡꯗꯨꯒꯤ ꯃꯇꯨꯡ ꯏꯟꯅ ꯗꯥꯎ ꯌꯥꯅꯕ ꯇꯧꯖꯕ ꯌꯥꯕ ꯈꯔ ꯀꯣ ꯁꯤꯗꯤ ꯖꯦꯅꯔꯦꯜ ꯇꯣꯄꯤꯛ ꯑꯣꯏꯕꯅꯤꯅ ꯍꯤꯟꯗꯨ ꯈ꯭ꯔꯤꯁꯇꯤꯌꯟ ꯃꯨꯁꯂꯤꯝ ꯖꯤꯁꯨ ꯑꯜꯂꯥ ꯒꯣꯇꯝ ꯕꯨꯙ ꯂꯥꯏꯅꯤꯡꯊꯧ ꯁꯅꯥꯃꯍꯤ ꯂꯣꯏꯅꯃꯛ ꯌꯥꯏꯀꯣ ꯗꯦꯠ 1/10/1928ꯗ ꯄꯣꯛꯄꯅ ꯀꯣꯔꯧ ꯍꯟꯕ ꯏꯄꯥ ꯅꯨꯃꯤꯠꯄꯨ ꯄꯨꯅꯦꯝꯖꯕ ꯈꯨꯔꯨꯝꯖꯕ ꯌꯥꯝꯅ ꯐꯩ ꯅꯨꯡꯁꯥ ꯌꯩꯖꯧ ꯃꯄꯥꯝꯄꯨ ꯃꯁꯛ ꯈꯪꯅ ꯆꯠꯆꯕ ꯐꯩ ꯆꯤꯅꯤ ꯑꯉꯥꯡꯕꯒꯨꯝꯕ ꯈꯨꯍꯤꯒꯨꯝꯕ ꯆꯥꯕꯤꯌꯨꯀꯣ ꯃꯔꯛ ꯊꯠꯅ ꯑꯩꯈꯣꯏꯒꯤ ꯂꯥꯏꯅꯤꯡꯊꯧ ꯁꯅꯥꯃꯍꯤꯒꯤ ꯁꯤꯝꯕꯜ ꯑꯁꯤꯕꯨ ꯎꯕꯤꯔꯤꯕ ꯀꯪꯂꯩꯁꯥꯁꯤꯡꯅ ꯂꯥꯏꯛ ꯐꯣꯂꯣ ꯁꯤꯌꯔ ꯇꯧꯕꯤꯔꯝꯃꯣ ꯑꯃꯁꯨꯡ ꯁꯤꯒꯤ ꯁꯦꯂꯦꯅꯥꯏꯠ ꯍꯥꯏꯔꯤꯕ ꯄ꯭ꯂꯦꯠꯁꯤꯅ ꯁꯦꯝꯃꯒ ꯁꯥꯖꯕ ꯂꯥꯏꯅꯤꯡꯊꯧ ꯁꯅꯥꯃꯍꯤꯒꯤ ꯁꯤꯝꯕꯜ ꯌꯥꯎꯕꯁꯦ ꯑꯩꯈꯣꯏꯒꯤ ꯌꯨꯝꯗ ꯁꯨꯃꯥꯏꯅ ꯊꯝꯖꯕ ꯃꯇꯝꯗ ꯑꯗꯨꯝ ꯌꯨꯝꯒꯤ ꯑꯀꯣꯏꯕꯗꯣ ꯆꯥꯔꯖ ꯇꯧꯖꯕ ꯍꯥꯏꯇꯥꯔꯦꯅꯦꯀꯣ ꯏꯅꯔꯖꯤ ꯆꯥꯔꯖ ꯇꯧꯖꯕ ꯑꯃꯁꯨꯡ ꯑꯩꯈꯣꯏꯒꯤ ꯂꯩꯔꯤꯕ ꯈꯨꯗꯣꯞꯄꯨ ꯑꯣꯏꯔꯣ ꯑꯗꯨꯗꯒꯤꯗꯤ ꯑꯩꯈꯣꯏꯒꯤ ꯂꯩꯔꯤꯕ ꯑꯦꯅꯤ ꯕ꯭ꯔꯦꯁꯂꯦꯠꯄꯨ ꯑꯣꯏꯔꯣ ꯁꯨꯃꯥꯏꯅ ꯊꯝꯖꯕ ꯃꯇꯝꯗ ꯁꯤꯁꯦ ꯆꯥꯔꯖ ꯇꯧꯕ ꯁꯦꯡꯗꯣꯛꯄ ꯍꯥꯏꯇꯥꯔꯦꯅꯦꯀꯣ ꯑꯗꯨꯒ ꯏꯁꯥꯒꯤ ꯊꯥꯒꯣꯟꯅꯔꯒ ꯂꯩꯖꯕꯁꯨ ꯌꯥꯝꯅ ꯐꯩꯀꯣ ꯑꯗꯣ ꯃꯩꯇꯩꯒꯤꯅ ꯑꯗꯨꯝ ꯁꯨꯃꯥꯏꯅ ꯂꯧꯖꯕ ꯌꯥꯏ ꯑꯗꯨꯒ ꯍꯤꯟꯗꯨ ꯈ꯭ꯔꯤꯁꯇꯤꯌꯟ ꯃꯨꯁꯂꯤꯝꯒꯤꯁꯨ ꯑꯇꯣꯞꯄ ꯄ꯭ꯂꯦꯟ ꯑꯣꯏꯕ ꯂꯩ ꯑꯗꯨꯝ ꯂꯧꯖꯕ ꯌꯥꯏꯀꯣ ꯗꯦꯠ 2ꯗ ꯄꯣꯛꯄ 11 ꯄꯣꯛꯄ 20 ꯄꯣꯛꯄ 29 ꯄꯣꯛꯄꯅ ꯑꯩꯈꯣꯏꯒꯤ ꯊꯥꯅ ꯄꯨꯏ ꯊꯥ ꯈꯣꯏꯔꯝꯖꯕ ꯑꯃ ꯐꯩ ꯅꯨꯡꯗꯥꯡꯋꯥꯏꯔꯝꯗ ꯊꯥꯗ ꯏꯪ ꯆꯤꯛꯅ ꯍꯛꯆꯤꯠ ꯂꯥꯡꯕ ꯐꯩ ꯃꯃꯥ ꯑꯣꯏꯕ ꯅꯨꯄꯤ ꯑꯣꯏꯕ ꯖꯤꯡꯕꯨ ꯂꯨꯅ ꯇꯧ ꯏꯁꯤꯡ ꯊꯥꯒꯣꯟꯅꯕꯤꯌꯨ ꯏꯁꯤꯡ ꯊꯛꯄꯤꯌꯨꯀꯣ ꯗꯦꯠ 3 12 21 30ꯗ ꯄꯣꯛꯄꯅ ꯑꯣꯖꯥ ꯒꯨꯔꯨꯒꯤ ꯂꯥꯏ ꯁꯤꯟꯇꯥꯛꯄ ꯁꯤꯟꯇꯥꯛꯄꯤꯒꯤ ꯂꯥꯏꯅ ꯄꯨꯏ ꯊꯛ ꯊꯣꯡꯕ ꯁꯦꯝꯕꯤꯕ ꯃꯄꯨ ꯅꯤꯡꯖꯕ ꯌꯥꯝꯅ ꯐꯩ ꯌꯥꯏꯉꯪꯒꯨꯝꯕ ꯆꯥꯕꯤꯌꯨ ꯌꯥꯝꯅ ꯐꯩ 4 ꯄꯣꯛꯄ 13 ꯄꯣꯛꯄ 22 ꯄꯣꯛꯄꯅ ꯑꯃ ꯃꯉꯥꯟꯒꯤ ꯂꯥꯏꯅ ꯄꯨꯏ ꯃꯄꯥꯜ ꯐꯔꯤꯉꯩꯗ ꯃꯤ ꯀꯥꯎꯒꯅꯨ ꯏꯄꯥꯜ ꯐꯔꯤꯉꯩꯗ ꯍꯣꯠꯅꯍꯧ ꯃꯇꯝ ꯂꯩꯔꯤꯉꯩꯗ ꯍꯣꯠꯅꯍꯧ ꯏꯁꯥꯗ ꯎꯒꯨꯝꯕ ꯑꯃ ꯂꯣꯏꯅꯕꯤꯌꯨꯀꯣ ꯗꯦꯠ 5 ꯄꯣꯛꯄ 14 ꯄꯣꯛꯄ 23 ꯄꯣꯛꯄꯅ ꯃꯍꯧꯁꯥ ꯂꯥꯏꯔꯦꯝꯕꯤ ꯏꯃꯥꯅ ꯄꯨꯏ ꯑꯗꯨꯅ ꯑꯩꯈꯣꯏꯒꯤ ꯎ ꯋꯥ ꯊꯥꯕ ꯎꯃꯪ ꯋꯥꯃꯪ ꯂꯨꯅꯥꯅ ꯊꯝꯕ ꯎ ꯋꯥ ꯊꯥꯔꯒ ꯂꯩꯖꯕ ꯃꯅꯥ ꯃꯁꯤꯡ ꯍꯦꯟꯅ ꯆꯥꯕꯅ ꯐꯩꯀꯣ ꯁꯤꯒꯤꯅ ꯄꯥꯔꯠ 1 ꯂꯩꯖꯈ꯭ꯔꯦ ꯃꯊꯪꯒꯤ ꯄꯥꯔꯠ 2 ꯁꯤꯅ ꯃꯊꯪꯒꯤ ꯚꯤꯗꯤꯑꯣꯗ ꯑꯃꯨꯛ ꯊꯤꯟꯖꯔꯛꯀꯦꯀꯣ ꯁꯣꯏꯈꯤꯕ ꯂꯥꯟꯈꯤꯕ ꯉꯥꯛꯄꯤꯌꯨ ꯅꯨꯡꯁꯤꯕ ꯍꯥꯏꯕꯗꯤ ꯏꯁꯥꯅ ꯏꯁꯥꯕꯨ ꯃꯁꯛ ꯈꯪꯖꯕ ꯃꯤꯕꯨ ꯅꯨꯡꯁꯤꯕ ꯂꯥꯏꯅꯤꯡꯕ ꯍꯥꯏꯕꯗꯤ ꯑꯩꯒ ꯃꯤꯒ ꯅꯨꯡꯁꯤꯅꯕ ꯍꯥꯏꯕꯅꯤꯀꯣ ꯂꯥꯏꯅꯤꯡꯉꯒ ꯐꯖꯅ ꯂꯩꯃꯤꯟꯅꯁꯤ ꯁꯣꯏꯈꯤꯕ ꯂꯥꯟꯈꯤꯕ ꯉꯥꯛꯄꯤꯌꯨ ꯌꯥꯏꯐꯃꯤꯟꯅꯔꯁꯤ